ꯍꯜꯂꯣ ꯏꯔꯩꯆꯥ ꯃꯌꯥꯝ, ꯏꯔꯩꯆꯥꯁꯤꯡꯒꯤ ꯃꯐꯝꯗ ꯀꯔꯝ ꯀꯔꯝꯕ ꯗꯤꯄꯥꯔꯠꯃꯦꯟꯗ ꯀꯔꯝ ꯀꯔꯝꯕ ꯃꯈꯜꯒꯤ ꯄꯣꯁ ꯀꯧꯔꯤꯕꯒꯦ ꯍꯥꯏꯕꯒꯤ ꯃꯇꯥꯡꯗ ꯏꯟꯐꯣꯔꯃꯦꯁꯟ ꯃꯆꯥ ꯑꯃꯇꯪ ꯊꯝꯖꯔꯝꯒꯦ꯫ ꯑꯍꯥꯟꯕꯗ ꯂꯩꯔꯤꯕ ꯄꯣꯁ ꯑꯁꯦ ꯗꯤꯄꯥꯔꯠꯃꯦꯟ ꯑꯣꯐ ꯑꯦꯛꯁꯥꯏꯖ ꯔꯤꯀ꯭ꯔꯨꯠꯃꯦꯟ꯫ ꯑꯁꯤꯗ ꯄꯣꯁ ꯌꯥꯝ ꯌꯥꯝꯃꯤ꯫ ꯃꯉꯣꯟꯗ ꯆꯟꯒꯗꯣꯏꯁꯦ ꯏꯟꯁꯄꯦꯛꯇꯔ, SI, constable, LDC ꯑꯃꯁꯨꯡ ꯗ꯭ꯔꯥꯏꯚꯔꯅꯆꯤꯡꯕ ꯇꯣꯉꯥꯟ ꯇꯣꯉꯥꯟꯕ ꯄꯣꯁ ꯀꯌꯥ ꯑꯃ ꯌꯥꯎꯔꯤꯀꯣ꯫ ꯑꯗꯨꯒ ꯃꯥꯒꯤ ꯀ꯭ꯋꯥꯂꯤꯐꯤꯀꯦꯁꯟꯁꯦ ꯃꯍꯥꯛꯀꯤ ꯆꯥꯅꯕ ꯄꯣꯁꯇꯨꯒꯤ ꯆꯥꯅꯕ ꯃꯇꯨꯡ ꯏꯟꯅ ꯀꯔꯦꯁꯄꯣꯟꯗꯤꯡ ꯃꯥꯒꯤ ꯀ꯭ꯋꯥꯂꯤꯐꯤꯀꯦꯁꯟ ꯂꯥꯛꯀꯅꯤ꯫ ꯑꯗꯨꯒ ꯃꯥꯒꯤ ꯑꯦꯄ꯭ꯂꯥꯏ ꯇꯧꯕ ꯌꯥꯕꯒꯤ ꯑꯦꯖꯁꯦ 18 ꯇꯨ 38 ꯌꯔꯁ ꯐꯥꯎꯒꯤ ꯃꯔꯛꯇ ꯂꯩꯕ ꯀꯦꯟꯗꯤꯗꯦꯠꯁꯤꯡꯅ ꯑꯦꯄ꯭ꯂꯥꯏ ꯇꯧꯕ ꯌꯥꯒꯅꯤꯀꯣ꯫ ꯑꯦꯛꯖꯥꯝ ꯁꯦꯟꯇꯔꯁꯨ ꯏꯝꯐꯥꯜꯗ ꯑꯗꯨꯃꯛ ꯇꯥꯒꯅꯤ꯫ ꯑꯗꯨꯒ ꯃꯍꯥꯛꯀꯤ ꯐꯣꯔꯝ ꯊꯥꯖꯤꯟꯕꯒꯤ ꯂꯥꯁ ꯗꯦꯠꯁꯦ 7 ꯖꯨꯟ 2026ꯇ ꯑꯣꯏꯒꯅꯤꯀꯣ꯫ ꯑꯅꯤꯁꯨꯕꯗ ꯂꯩꯔꯤꯕꯁꯤꯅ MPSC Research Assistant Recruitment in the Planning Department ꯀꯣ꯫ ꯑꯗꯨꯒ ꯃꯥꯒꯤ ꯀ꯭ꯋꯥꯂꯤꯐꯤꯀꯦꯁꯟꯅ graduation in economics, commerce, maths and statisticꯁꯇ ꯑꯣꯏꯒꯗꯕꯅꯤ꯫ ꯃꯍꯥꯛꯀꯤ ꯑꯦꯖ ꯂꯤꯃꯤꯠꯁꯦ 21 ꯇꯨ 38 ꯐꯥꯎꯕꯒꯤ ꯃꯔꯛꯇ ꯂꯩꯕ ꯀꯦꯟꯗꯤꯗꯦꯠꯅ ꯑꯣꯏꯒꯗꯕꯅꯤ꯫ ꯃꯍꯥꯛꯁꯨ ꯑꯦꯛꯖꯥꯝ ꯁꯦꯟꯇꯔ ꯑꯗꯨꯃꯛ ꯏꯝꯐꯥꯜꯗ ꯇꯥꯒꯅꯤ꯫ ꯃꯍꯥꯛꯀꯤ ꯂꯥꯁ ꯗꯦꯠꯁꯤꯅ 5 ꯃꯦ 2026ꯁꯤꯗ ꯑꯣꯏꯒꯅꯤ ꯐꯣꯔꯝ ꯁꯕꯃꯤꯁꯟꯒꯤ꯫ ꯑꯍꯨꯝꯁꯨꯕꯗ ꯂꯩꯔꯤꯕꯁꯤꯅ MPSC Manipur Legal Service Recruitment Under Secretary Law, Law Officerꯅꯤꯀꯣ꯫ ꯑꯗꯨꯒ ꯃꯍꯥꯛꯀꯤ ꯀ꯭ꯋꯥꯂꯤꯐꯤꯀꯦꯁꯟꯁꯦ degree in law with knowledge of the local language ꯑꯣꯏꯒꯗꯕ, ꯂꯣꯀꯦꯜ ꯂꯦꯡꯒ꯭ꯋꯦꯖ ꯈꯪꯕ ꯑꯃ ꯗꯔꯀꯥꯔ ꯇꯥꯒꯅꯤ ꯁꯤꯗꯗꯤ꯫ ꯑꯗꯨꯒ ꯃꯍꯥꯛꯀꯤ ꯑꯦꯖ ꯂꯤꯃꯤꯠꯁꯦ 21 ꯇꯨ 38 ꯌꯔꯁ ꯑꯣꯏꯒꯗꯕꯅꯤꯀꯣ꯫ ꯃꯥꯁꯨ ꯆꯞ ꯃꯥꯟꯅꯩ, ꯃꯥꯒꯤ ꯂꯥꯁ ꯗꯦꯠꯁꯦ 5 ꯃꯦꯅꯤ꯫ ꯑꯗꯨꯒ ꯃꯥꯁꯨ ꯑꯦꯛꯖꯥꯝ ꯁꯦꯟꯇꯔ ꯑꯗꯨꯃꯛ ꯏꯝꯐꯥꯜꯗ ꯑꯗꯨꯃꯛ ꯇꯥꯒꯅꯤꯀꯣ꯫ ꯃꯔꯤꯁꯨꯕꯗ ꯂꯩꯔꯤꯁꯦ CRPF technician ꯑꯃꯁꯨꯡ ꯇ꯭ꯔꯦꯗꯁꯃꯦꯟꯒꯤ ꯔꯤꯀ꯭ꯔꯨꯠꯃꯦꯟ 2026꯫ ꯃꯍꯥꯛꯀꯤ ꯀ꯭ꯋꯥꯂꯤꯐꯤꯀꯦꯁꯟꯁꯨ ꯆꯞ ꯃꯥꯟꯅꯩ, ꯇꯦꯛꯅꯤꯁꯤꯌꯥꯟ ꯑꯃꯁꯨꯡ ꯇ꯭ꯔꯦꯗꯁꯃꯦꯟꯒꯤ ꯃꯇꯨꯡ ꯏꯟꯅ ꯃꯥꯒꯤ ꯑꯦꯀꯣꯔꯗꯤꯡ ꯀ꯭ꯋꯥꯂꯤꯐꯤꯀꯦꯁꯟ ꯂꯥꯛꯀꯅꯤꯀꯣ꯫ ꯑꯗꯨꯒ ꯃꯍꯥꯛꯀꯤ ꯑꯦꯖ ꯂꯤꯃꯤꯠꯁꯤꯅ 21 ꯇꯨ 27 ꯌꯔꯁ ꯐꯥꯎꯕꯒꯤ ꯃꯔꯛꯇ ꯂꯩꯕ ꯀꯦꯟꯗꯤꯗꯦꯠ ꯑꯣꯏꯒꯗꯕꯅꯤ꯫ ꯑꯗꯨꯒ ꯃꯍꯥꯛꯀꯤ ꯂꯥꯁ ꯗꯦꯠ ꯐꯣꯔꯝ ꯁꯕꯃꯤꯁꯟꯁꯦ 19 ꯃꯦ 2026ꯇ ꯑꯣꯏꯒꯗꯕꯅꯤ꯫ ꯃꯉꯥꯁꯨꯕꯗ ꯂꯩꯔꯤꯕꯁꯤꯅ RBI Officer Grade B ꯀꯣ꯫ ꯃꯍꯥꯛꯀꯤ ꯀ꯭ꯋꯥꯂꯤꯐꯤꯀꯦꯁꯟꯁꯦ any graduate with 60% mark ꯍꯥꯏꯕꯀꯣ꯫ ꯁꯤꯗ 60% ꯌꯧꯗꯕ ꯏꯆꯤꯟ ꯏꯅꯥꯎꯁꯤꯡꯒꯤ ꯑꯣꯏꯅꯗꯤ ꯍꯥꯏꯔꯤꯕ ꯄꯣꯁꯁꯤꯗ ꯏꯂꯤꯖꯤꯕꯜ ꯑꯣꯏꯗ꯭ꯔꯦ꯫ ꯑꯗꯨꯒ ꯃꯥꯒꯤ ꯑꯦꯖ ꯂꯤꯃꯤꯠꯁꯦ 21 ꯇꯨ 30 ꯐꯥꯎꯕꯒꯤ ꯃꯅꯨꯡꯗ ꯂꯩꯕ ꯀꯦꯟꯗꯤꯗꯦꯠ ꯑꯣꯏꯒꯗꯕꯅꯤ꯫ ꯑꯗꯨꯒ ꯃꯥꯒꯤ ꯂꯥꯁ ꯗꯦꯠ ꯑꯣꯐ ꯐꯣꯔꯝ ꯁꯕꯃꯤꯁꯟꯁꯤꯁꯨ 20 ꯃꯦ 2026ꯇ ꯑꯗꯨꯃꯛ ꯑꯣꯏꯒꯅꯤ꯫ ꯃꯍꯥꯛꯁꯨ ꯑꯗꯨꯃꯛ ꯑꯦꯛꯖꯥꯝ ꯁꯦꯟꯇꯔ ꯏꯝꯐꯥꯜꯗ ꯇꯥꯒꯅꯤꯀꯣ꯫ ꯇꯔꯨꯛꯁꯨꯕꯗ ꯂꯩꯔꯤꯕꯁꯤꯗꯤ ꯄꯣꯁꯃꯛꯇꯤ ꯅꯠꯇ꯭ꯔꯦ, ꯃꯍꯥꯛꯀꯤꯅ ꯀꯩꯗꯧꯒꯦ ꯍꯥꯏꯕ ꯃꯇꯝꯗ UGC net 2026ꯀꯤ ꯐꯣꯝꯅꯤꯀꯣ꯫ ꯍꯥꯏꯗꯤ ꯑꯥꯔꯠꯁ ꯑꯃꯁꯨꯡ ꯀꯃꯔꯁꯇ UGC net ꯊꯥꯅꯤꯡꯕ ꯏꯆꯤꯟ ꯏꯅꯥꯎꯁꯤꯡꯒꯤ ꯑꯣꯏꯗꯣꯏꯅꯤ꯫ ꯃꯍꯥꯛꯀꯤ ꯀ꯭ꯋꯥꯂꯤꯐꯤꯀꯦꯁꯟꯁꯦ Master in Arts Commerce pass ꯅꯠꯇ꯭ꯔꯒꯅ ꯑꯦꯄꯤꯌꯥꯔꯤꯡ, ꯄꯥꯁ ꯑꯃꯁꯨꯡ ꯑꯦꯄꯤꯌꯥꯔꯤꯡ ꯑꯅꯤꯃꯛ ꯂꯣꯏꯅ ꯌꯥꯒꯅꯤꯀꯣ꯫ ꯃꯥꯁꯇꯔ ꯑꯣꯏꯒꯗꯕ ꯑꯥꯔꯠꯁ ꯑꯃꯁꯨꯡ ꯀꯃꯔꯁꯇ ꯃꯥꯁꯇꯔ ꯇꯧꯕꯤꯔꯤꯕ, ꯄꯥꯁ ꯇꯧꯈ꯭ꯔꯕ ꯑꯣꯏꯔꯁꯨ ꯌꯥꯏ, ꯑꯦꯄꯤꯌꯥꯔꯤꯡ ꯇꯧꯕꯤꯔꯤꯕ ꯁ꯭ꯇꯨꯗꯦꯟꯠꯁꯤꯡ ꯑꯣꯏꯔꯁꯨ ꯌꯥꯒꯅꯤꯀꯣ꯫ ꯃꯍꯥꯛꯀꯤ ꯂꯥꯁ ꯗꯦꯠ ꯑꯣꯐ ꯐꯣꯝ ꯁꯕꯃꯤꯁꯟꯁꯦ 20 ꯃꯦ 2026 ꯑꯣꯏꯒꯅꯤ꯫ ꯑꯗꯨꯒ ꯑꯦꯛꯖꯥꯝ ꯗꯦꯠꯅ 20 ꯇꯨ 30 ꯖꯨꯟꯁꯤꯗ ꯇꯥꯒꯅꯤꯀꯣ꯫ ꯑꯦꯛꯖꯥꯝ ꯁꯦꯟꯇꯔꯁꯨ ꯑꯗꯨꯃꯛ ꯏꯝꯐꯥꯜꯗ ꯑꯗꯨꯃꯛ ꯇꯥꯒꯅꯤꯀꯣ꯫